ꯗꯣꯛꯇꯔꯅ, "ꯅꯣꯏ ꯏꯃꯥꯒꯤꯁꯦ ꯀꯩꯁꯨ ꯄꯥꯈꯠꯄꯗꯤ ꯇꯧꯒꯅꯨ, ꯑꯩꯅ ꯁꯤ ꯍꯥꯏꯌꯦꯅ꯫ ꯍꯧꯖꯤꯛꯇꯤ ꯀꯝꯄ꯭ꯌꯨꯇꯔꯒꯤ ꯃꯇꯝꯅꯤ, ꯑꯅꯧ ꯑꯅꯧꯕ ꯇꯦꯛꯅꯣꯂꯣꯖꯤ ꯃꯌꯥꯝ ꯑꯃ ꯂꯩꯔꯕꯅꯤꯅ ꯑꯗꯨꯝ ꯂꯥꯏꯅ ꯂꯥꯌꯦꯡꯕ ꯌꯥꯔꯕꯅꯤꯗ꯫" ꯄ꯭ꯔꯦꯝ ꯄꯥꯈꯠꯅ, "ꯗꯣꯛꯇꯔ, ꯑꯩꯒꯤ ꯏꯃꯥꯒꯤ ꯑꯅꯥꯕꯁꯤꯕꯨ ꯀꯔꯤꯅꯣ? ꯑꯃꯨꯛꯇꯗꯤ ꯍꯥꯏꯕꯤꯌꯨꯕ꯫" ꯁꯨꯔ ꯑꯃ ꯁꯥꯡꯅ ꯍꯣꯟꯗꯣꯛꯂꯒ ꯗꯣꯛꯇꯔ ꯑꯗꯨꯅ, "ꯅꯣꯏ ꯏꯃꯥꯒꯤꯁꯦ ꯂꯨꯀꯦꯃꯤꯌꯥ ꯍꯥꯏꯕꯗꯨꯅꯤ꯫ ꯁꯝꯅ ꯕ꯭ꯂꯗ ꯀꯦꯟꯁꯔ ꯍꯥꯏꯅꯁꯨ ꯈꯪꯅꯩ꯫" ꯋꯥꯗꯨ ꯇꯥꯕꯗ ꯄ꯭ꯔꯦꯝ ꯊꯃꯣꯏꯗ ꯈꯥꯡꯕ ꯉꯝꯂꯔꯣꯏꯗꯕ ꯆꯩꯅꯥꯈꯣꯜ ꯑꯃ ꯐꯥꯎꯔꯛꯄꯒꯨꯝ ꯇꯧꯔꯛꯏ꯫ ꯃꯤꯠꯂꯨ ꯑꯅꯤꯃꯛ ꯄꯤꯔꯥꯡꯅ ꯊꯨꯝꯖꯤꯜꯂꯛꯏ꯫ ꯀꯔꯤ ꯇꯧꯒꯅꯤ ꯇꯧꯐꯝ ꯈꯪꯂꯛꯇ꯭ꯔꯦ꯫ ꯐꯝꯂꯝꯕꯗꯒꯤ ꯐꯨꯛ ꯍꯧꯒꯠꯇꯨꯅ ꯃꯃꯥꯒꯤ ꯃꯅꯥꯛꯇ ꯆꯦꯟꯁꯤꯜꯂꯛꯏ꯫ ꯑꯗꯨꯒ ꯍꯤꯞꯇꯨꯅ ꯂꯩꯔꯤꯕ ꯃꯃꯥꯒꯤ ꯃꯈꯣꯡ ꯀꯣꯟꯗꯨꯅ ꯃꯈꯣꯜ ꯊꯣꯛꯍꯟꯗꯅ ꯊꯃꯣꯏ ꯁꯣꯛꯅ ꯍꯤꯛꯅ ꯍꯤꯛꯅ ꯀꯞꯆꯔꯤ꯫ ꯃꯆꯥꯅ ꯃꯈꯣꯡꯗ ꯄꯥꯏꯔꯛꯄꯗꯨꯗ ꯏꯕꯦꯅꯤꯗꯨ ꯇꯞꯅ ꯃꯃꯤꯠ ꯄꯥꯡꯊꯣꯔꯛꯏ꯫ ꯈꯣꯟꯖꯦꯜ ꯇꯞꯅ ꯃꯆꯥꯕꯨ ꯀꯧꯖꯔꯛꯏ, "ꯏꯕꯨꯡꯉꯣ, ꯏꯃꯥꯒꯤ ꯄ꯭ꯔꯦꯝ꯫" ꯃꯃꯥꯅ ꯀꯧꯔꯛꯄꯗꯨ ꯇꯥꯕꯗ ꯀꯔꯤꯁꯨ ꯇꯧꯗꯕ ꯁꯥꯗꯨꯅ ꯃꯄꯤꯗꯨ ꯁꯠ ꯁꯠ ꯇꯩꯊꯣꯛꯏ꯫ ꯅꯣꯛꯃꯤ ꯅꯣꯛꯃꯤ ꯇꯧꯗꯨꯅ, "ꯏꯃꯥ, ꯅꯪꯕꯨ ꯅꯁꯥ ꯈꯔ ꯅꯨꯡꯉꯥꯏꯔꯕꯣ?" ꯃꯃꯥꯒꯤ ꯃꯅꯥꯛꯇ ꯆꯪꯁꯤꯟꯗꯨꯅ ꯐꯝꯊꯩ꯫ ꯏꯕꯦꯅꯤꯅ ꯃꯆꯥꯒꯤ ꯃꯈꯨꯠꯇꯨ ꯇꯞꯅ ꯄꯥꯏꯁꯤꯟꯕꯤꯗꯨꯅ, "ꯏꯃꯥ ꯀꯔꯤꯁꯨ ꯇꯧꯗ꯭ꯔꯦ꯫ ꯑꯗꯣ ꯅꯪꯕꯨ ꯉꯁꯤꯗꯤ ꯀꯣꯂꯦꯖ ꯆꯠꯇ꯭ꯔꯕꯔꯣ?" "ꯆꯠꯇ꯭ꯔꯦ ꯏꯃꯥ꯫ ꯏꯃꯥꯅ ꯅꯥꯕ ꯐꯠꯇ꯭ꯔꯤꯕ ꯃꯇꯝ ꯈꯔ ꯂꯦꯞꯂꯁꯨ ꯂꯦꯞꯂꯒꯦ꯫" "ꯏꯃꯥꯗꯤ ꯅꯪꯕꯨ ꯀꯣꯂꯦꯖ ꯂꯦꯞꯍꯟꯅꯤꯡꯗꯕꯅꯤꯅꯦ꯫ ꯗꯣꯛꯇꯔꯅꯕꯨ ꯀꯔꯤ ꯍꯥꯏꯔꯤꯒꯦ? ꯆꯠꯄ ꯌꯥꯈꯤꯔꯣꯏ ꯍꯥꯏꯕ꯭ꯔꯅꯦ?" "ꯗꯣꯛꯇꯔꯅ ꯃꯇꯝ ꯈꯔꯗꯤ ꯍꯣꯁꯄꯤꯇꯥꯜꯁꯤꯗ ꯂꯩꯈꯣ ꯍꯥꯏꯔꯤꯌꯦ꯫ ꯑꯗꯨꯒ ꯄꯨꯡꯐ ꯐꯔꯒ ꯆꯠꯂꯣ ꯍꯥꯏꯌꯦ꯫ ꯁꯤꯗꯒꯤꯗꯤ ꯏꯃꯥ ꯅꯪ ꯊꯕꯛ ꯁꯨꯕ ꯆꯠꯄ ꯌꯥꯗ꯭ꯔꯦꯀꯣ꯫ ꯑꯩꯅ ꯍꯥꯏꯕ ꯅꯠꯇꯦ, ꯗꯣꯛꯇꯔꯅ ꯍꯥꯏꯕꯅꯦꯕ꯫" "ꯑꯗꯨꯗꯤ ꯀꯅꯥꯅ ꯏꯃꯨꯡ ꯄꯨꯕꯤꯗꯣꯏꯕ?" "ꯑꯩ ꯂꯩꯔꯤꯁꯤꯗꯤ, ꯅꯆꯥ ꯍꯧꯖꯤꯛꯇꯤ ꯆꯥꯎꯔꯦ ꯀꯩꯅꯣ꯫ ꯏꯃꯥꯒꯤ ꯃꯇꯦꯡ ꯄꯥꯡꯕ ꯍꯧꯔꯗꯣꯏꯅꯦ꯫ ꯏꯃꯥꯕꯨ ꯅꯨꯡꯉꯥꯏꯅ ꯊꯝꯗꯣꯏꯅꯦ꯫" ꯏꯕꯦꯅꯤ ꯃꯆꯥꯒꯤ ꯋꯥꯕꯨ ꯇꯥꯔꯒ ꯇꯞꯅ ꯃꯃꯣꯟ ꯅꯣꯛꯆꯩ꯫ "ꯑꯗꯨ ꯏꯕꯨꯡꯉꯣ, ꯏꯃꯥꯅ ꯂꯩꯔꯤꯁꯤ ꯄ꯭ꯔꯥꯏꯚꯦꯠ ꯍꯣꯁꯄꯤꯇꯥꯜꯗ ꯃꯥꯜꯂꯤꯅꯦ꯫ ꯁꯤꯒꯤ ꯄꯩꯁꯥꯅ ꯀꯃꯥꯏꯅ ꯇꯧꯒꯗꯣꯏꯕ? ꯀꯌꯥꯝ ꯀꯨꯏꯅꯕꯨ ꯂꯩꯈꯤꯅꯤ ꯍꯥꯏꯒꯦꯅꯦ ꯍꯣꯁꯄꯤꯇꯥꯜꯁꯤꯗ?" "ꯑꯗꯨꯒꯤꯗꯤ ꯀꯔꯤꯝꯇ ꯈꯜꯂꯨꯅꯨꯁꯦ, ꯑꯩꯅ ꯂꯣꯏꯅ ꯐꯅꯕ ꯁꯤꯟꯗꯣꯏꯅꯦ꯫ ꯏꯃꯥ, ꯑꯩꯅ ꯀꯣꯂꯦꯖ ꯆꯠꯄꯗꯣ, ꯑꯗꯨꯗ ꯑꯩꯈꯣꯏ ꯑꯣꯖꯥꯒꯤ ꯃꯆꯥ ꯑꯃ ꯇ꯭ꯌꯨꯁꯟ ꯇꯧꯕꯤꯌꯣꯅ ꯑꯩꯉꯣꯟꯗ ꯑꯗꯨꯝ ꯍꯥꯏ ꯂꯩꯕꯅꯦꯕ꯫ ꯑꯗꯣ ꯍꯌꯦꯡꯗꯒꯤ ꯍꯧꯔꯗꯣꯏꯅꯤ꯫ ꯑꯣꯖꯥꯗꯨꯅꯁꯨ ꯃꯇꯦꯡ ꯌꯥꯝ ꯄꯥꯡꯕꯤꯅꯤ ꯍꯥꯏꯌꯦ꯫" ꯑꯁꯨꯝꯅ ꯄ꯭ꯔꯦꯝꯅ ꯃꯃꯥꯗ ꯑꯣꯏꯗꯕ ꯀꯌꯥ ꯑꯃ ꯍꯥꯏꯖꯤꯜꯂꯤ꯫ "ꯐꯔꯦ, ꯐꯔꯦ ꯑꯗꯨꯗꯤ꯫" ꯑꯁꯨꯝꯅ ꯅꯨꯃꯤꯠꯇꯨꯒꯤ ꯃꯇꯨꯡ ꯅꯣꯡ ꯉꯥꯟꯕꯗꯒꯤ ꯃꯃꯥꯒꯤ ꯍꯤꯗꯥꯛ ꯂꯩꯅꯅꯕ ꯍꯣꯁꯄꯤꯇꯥꯜꯗ ꯂꯩꯕꯒꯤ ꯑꯃꯗꯤ ꯃꯃꯥ ꯃꯆꯥꯒꯤ ꯆꯥꯅꯕꯒꯤꯗꯃꯛ ꯃꯃꯥꯗꯗꯤ ꯀꯣꯂꯦꯖ ꯆꯠꯂꯨꯒꯦ ꯍꯥꯏꯖꯤꯜꯂꯝꯂꯒ ꯃꯃꯥꯏ ꯃꯃꯤꯠ ꯄꯨꯝꯕ ꯈꯨꯗꯩ ꯑꯃ ꯌꯦꯠꯁꯤꯟꯗꯨꯅ ꯕꯖꯥꯔꯗ ꯅꯣꯡꯃ ꯅꯣꯡꯃꯒꯤ ꯑꯐꯪ ꯑꯐꯪꯕ ꯊꯕꯛ ꯁꯨꯕ ꯍꯧꯔꯛꯂꯦ꯫ ꯑꯁꯨꯝꯅ ꯑꯁꯨꯝ ꯂꯩꯔꯛꯄꯅ ꯅꯣꯡꯃꯗꯒꯤ ꯅꯤꯅꯤ, ꯅꯤꯅꯤꯗꯒꯤ ꯍꯨꯝꯅꯤ, ꯃꯊꯪ ꯃꯊꯪ ꯁꯨꯝ ꯍꯧꯈꯤꯕꯗ ꯊꯥ ꯑꯃ ꯈꯔ ꯍꯦꯟꯖꯤꯜꯂꯛꯂꯦ ꯄ꯭ꯔꯦꯝ ꯃꯃꯥ ꯃꯆꯥꯅ ꯍꯣꯁꯄꯤꯇꯥꯜꯗ ꯂꯩꯔꯛꯂꯤꯕꯁꯤ꯫ ꯃꯃꯥꯒꯤ ꯐꯤꯕꯝꯗꯤ ꯅꯣꯡꯃ ꯅꯣꯡꯃꯒꯤ ꯑꯁꯨꯝ ꯁꯣꯛꯆꯤꯟꯕ ꯍꯦꯜꯂꯛꯂꯤ꯫ ꯃꯃꯥꯒꯤ ꯃꯇꯧꯗꯨ ꯌꯦꯡꯕ ꯉꯝꯗ꯭ꯔꯗꯨꯅ ꯄ꯭ꯔꯦꯝ ꯃꯆꯤ ꯃꯆꯤ ꯈꯨꯗꯤꯡ ꯀꯞ ꯀꯞꯇꯨꯅ ꯂꯦꯜꯂꯤ꯫ ꯃꯃꯥꯒꯤ ꯑꯅꯥꯕꯒꯤ ꯈꯟꯕ ꯑꯃꯗꯤ ꯅꯣꯡꯃꯒꯤ ꯄꯩꯁꯥ ꯈꯔꯗ ꯑꯣꯏꯔꯁꯨ ꯐꯪꯍꯧꯅꯕ ꯊꯕꯛ ꯐꯪꯅꯅꯕ ꯊꯤꯕ ꯍꯣꯠꯅꯔꯤꯉꯩ ꯀꯣꯂꯦꯖ ꯀꯥꯕꯒꯤ ꯋꯥꯈꯜꯗꯤ ꯅꯣꯡꯃꯇꯁꯨ ꯇꯧꯔꯨꯗ꯭ꯔꯤ꯫ ꯑꯗꯨꯕꯨ ꯄ꯭ꯔꯦꯝꯅ ꯊꯕꯛ ꯋꯥꯅ ꯁꯨꯔꯨꯔꯒ ꯑꯆꯤꯛꯄ ꯂꯝꯕꯤꯗ ꯃꯇꯣꯝꯇ ꯁꯨꯝ ꯂꯥꯛꯄꯗ ꯂꯤꯟꯊꯣꯏꯒꯤ ꯆꯝꯖꯔꯕ ꯃꯣꯃꯣꯟ ꯅꯣꯛꯄ ꯃꯥꯏꯊꯣꯡ ꯑꯗꯨꯕꯨꯗꯤ ꯀꯥꯎꯕ ꯂꯩꯇꯅ ꯑꯁꯨꯝ ꯅꯤꯡꯁꯤꯡꯉꯤ꯫ "ꯃꯥꯗꯤ ꯑꯩꯅ ꯑꯁꯨꯝꯅ ꯂꯦꯜꯂꯤ ꯍꯥꯏꯕꯁꯦ ꯈꯪꯂꯝꯂꯣꯏꯀꯣ? ꯀꯣꯂꯦꯖ ꯆꯠꯂꯝꯒꯗ꯭ꯔꯅꯦ? ꯅꯠꯇ꯭ꯔꯒ ꯑꯩ ꯂꯥꯛꯇ꯭ꯔꯦ ꯍꯥꯏꯗꯨꯅ ꯃꯥꯁꯨ ꯀꯣꯂꯦꯖ ꯂꯦꯞꯂꯝꯂꯗ꯭ꯔꯥ? ꯍꯌꯦꯡꯗꯤ ꯊꯕꯛ ꯉꯟꯇꯥ ꯁꯨꯕ ꯂꯣꯏꯔꯒ ꯀꯣꯂꯦꯖꯇ ꯆꯠꯂꯒ ꯃꯥꯕꯨ ꯎꯅꯔꯨꯒꯦ꯫ ꯀꯨꯏꯔꯦ ꯎꯈꯤꯗꯕ꯫ ꯑꯩ ꯃꯥꯕꯨ ꯌꯥꯝꯅ ꯎꯅꯤꯡꯏ꯫" ꯑꯁꯨꯝꯅ ꯅꯨꯃꯤꯗꯥꯡ ꯊꯕꯛ ꯁꯨꯕ ꯂꯣꯏꯔꯗꯨꯅ ꯃꯃꯥꯒꯤ ꯃꯅꯥꯛꯇ ꯍꯣꯁꯄꯤꯇꯥꯜ ꯇꯝꯅ ꯂꯥꯛꯏ꯫ ꯍꯣꯁꯄꯤꯇꯥꯜ ꯌꯧꯔꯗꯨꯅ ꯀꯔꯤꯁꯨ ꯋꯥꯗꯕ ꯁꯥꯗꯨꯅ ꯃꯥꯏꯊꯣꯡꯗ ꯃꯃꯣꯟ ꯅꯣꯛꯇꯨꯅ ꯃꯃꯥꯒꯤ ꯃꯅꯥꯛꯇ ꯆꯪꯂꯛꯏ꯫ ꯃꯆꯥ ꯍꯜꯂꯛꯄ ꯎꯕꯗ ꯏꯕꯦꯅꯤ ꯍꯔꯥꯎꯖꯩ꯫ "ꯏꯆꯥ ꯍꯜꯂꯛꯂꯦꯗꯅ꯫ ꯅꯣꯏ ꯑꯣꯖꯥꯒꯤ ꯃꯌꯨꯝꯗꯨꯕꯨ ꯀꯌꯥꯝ ꯂꯥꯞꯀꯦꯅꯦ? ꯅꯪꯅ ꯊꯦꯡꯅ ꯊꯦꯡꯅ ꯍꯜꯂꯛꯂꯤꯗꯨꯕꯣ?" ꯄ꯭ꯔꯦꯝ ꯃꯥꯒꯤ ꯕꯦꯒꯇꯨꯗꯒꯤ ꯃꯃꯥꯒ ꯃꯥꯒꯅ ꯅꯨꯃꯤꯗꯥꯡꯒꯤ ꯆꯔꯥ ꯑꯣꯏꯅ ꯆꯥꯒꯗꯕꯁꯤꯡꯗꯨ ꯂꯧꯊꯣꯛ ꯂꯧꯊꯣꯛꯅ, "ꯌꯥꯝ ꯂꯥꯞꯄꯗꯤ ꯅꯠꯇꯦꯗ ꯏꯃꯥ, ꯑꯩꯅ ꯁꯨꯝ ꯑꯉꯥꯡꯗꯣ ꯅꯨꯡꯁꯤꯗꯅ ꯈꯔ ꯀꯨꯏꯅ ꯑꯗꯨꯝ ꯇꯥꯛꯄꯤꯔꯕ, ꯑꯗꯨꯅꯅꯦ ꯄꯤꯔꯛꯂꯤꯕ ꯃꯌꯥꯝꯁꯦ꯫ ꯑꯩꯈꯣꯏ ꯑꯣꯖꯥꯁꯦ ꯐꯗ꯭ꯔꯥ ꯏꯃꯥ?" "ꯌꯥꯝꯅ ꯐꯩ꯫ ꯑꯣꯖꯥꯅ ꯋꯥꯔꯧꯒꯗꯕ ꯊꯕꯛ ꯑꯃꯠꯇ ꯇꯧꯕ ꯌꯥꯗꯦꯀꯣ ꯏꯕꯨꯡꯉꯣ꯫" "ꯍꯣꯏ ꯏꯃꯥ꯫" ꯍꯥꯏꯗꯨꯅ ꯃꯃꯥꯒꯤ ꯃꯅꯥꯛꯇ ꯂꯩꯔꯤꯕ ꯏꯁꯤꯡ ꯕꯣꯇꯜꯗꯨ ꯊꯛꯀꯦ ꯍꯥꯏꯗꯨꯅ ꯂꯥꯝꯂꯨꯕꯗ ꯃꯆꯥꯒꯤ ꯈꯨꯠꯇꯨ ꯏꯕꯦꯅꯤꯅ ꯎꯔꯨꯔꯦ꯫ "ꯏꯕꯨꯡꯉꯣ, ꯅꯪꯒꯤ ꯈꯨꯠꯇꯨ ꯀꯩꯗꯧꯔꯦ? ꯀꯗꯥꯏ? ꯏꯃꯥ ꯌꯦꯡꯒꯦ꯫" ꯄ꯭ꯔꯦꯝ ꯃꯃꯥꯅ ꯃꯈꯨꯠ ꯌꯦꯡꯒꯦ ꯍꯥꯏꯔꯛꯄꯗꯨꯗ ꯄꯥꯈꯠꯇꯨꯅ ꯃꯈꯨꯠꯇꯨ ꯇꯨꯡꯗ ꯂꯣꯠꯁꯤꯜꯂꯤ꯫ "ꯀꯩꯁꯨꯝ ꯇꯧꯗꯤꯌꯦ ꯏꯃꯥ, ꯌꯦꯡꯗ꯭ꯔꯁꯨ ꯌꯥꯅꯤꯌꯦ꯫" "ꯀꯩꯁꯨꯝ ꯇꯧꯗ꯭ꯔꯒ ꯀꯔꯤꯒꯤ ꯇꯨꯡꯗ ꯂꯣꯠꯂꯤꯕ? ꯀꯗꯥꯏꯅꯣ? ꯏꯃꯥ ꯌꯦꯡꯒꯦ꯫ ꯅꯈꯨꯠꯇꯨ ꯏꯃꯥꯗ ꯄꯤꯔꯛꯎ꯫" ꯄ꯭ꯔꯦꯝ ꯌꯦꯡꯍꯟꯗꯅꯕ ꯍꯣꯠꯅꯩ꯫ ꯑꯗꯨꯕꯨ ꯏꯕꯦꯅꯤꯅ ꯁꯥꯎꯅ ꯃꯆꯥꯗ ꯆꯩꯔꯛꯏ꯫ "ꯑꯩꯁꯤ ꯅꯪꯒꯤ ꯅꯃꯥ ꯅꯠꯇ꯭ꯔꯥ? ꯅꯃꯥ ꯑꯩꯅ ꯍꯥꯏꯕ ꯋꯥꯗ ꯀꯔꯤꯒꯤꯅꯣ ꯅꯪꯅ ꯌꯥꯗ꯭ꯔꯤꯁꯦ? ꯍꯥꯏꯌꯨ, ꯀꯔꯤꯒꯤꯅꯣ? ꯃꯃꯥꯅ ꯍꯥꯏꯕ ꯏꯟꯗꯕ ꯃꯆꯥ ꯅꯪꯗꯤ ꯑꯩꯉꯣꯟꯗ ꯏꯃꯥ ꯍꯥꯏꯅ ꯀꯧꯔꯛꯀꯅꯨ꯫" ꯄ꯭ꯔꯦꯝ ꯃꯃꯥꯒꯤ ꯃꯇꯧꯗꯨꯗ ꯅꯨꯡꯉꯥꯏꯇꯗꯨꯅ, "ꯏꯃꯥ, ꯑꯩ ꯁꯣꯏꯈ꯭ꯔꯦꯕ꯫ ꯑꯩꯕꯨ ꯑꯃꯨꯛꯇ ꯉꯥꯛꯄꯤꯌꯨ꯫ ꯁꯦ, ꯅꯆꯥꯒꯤ ꯈꯨꯠꯁꯤ ꯌꯦꯡꯕꯤꯔꯣ꯫" ꯌꯦꯡꯍꯟꯅꯤꯡꯗ ꯌꯦꯡꯍꯟꯅꯤꯡꯗ ꯃꯈꯨꯠꯇꯨ ꯇꯤꯡꯊꯣꯛꯇꯨꯅ ꯃꯃꯥꯗ ꯌꯦꯡꯍꯜꯂꯤ꯫ ꯇꯅꯧ ꯇꯅꯧꯖꯕ ꯃꯆꯥꯒꯤ ꯈꯨꯠꯅ ꯑꯣꯏꯔꯝꯂꯤꯕ ꯐꯤꯕꯝꯗꯨ ꯎꯕꯗ ꯏꯕꯦꯅꯤ ꯊꯃꯣꯏ ꯃꯆꯦꯠ ꯂꯤꯁꯤꯡ ꯊꯣꯛꯅ ꯀꯥꯏꯔꯦ꯫ ꯃꯃꯤꯠꯇꯒꯤ ꯇꯥꯔꯛꯄ ꯃꯤꯠꯂꯨ ꯄꯤꯔꯥꯡꯗꯨꯅ ꯃꯆꯥꯒꯤ ꯃꯈꯨꯠꯇ ꯇꯞ ꯇꯞ ꯇꯥꯁꯤꯜꯂꯤ꯫ ꯄ꯭ꯔꯦꯝꯒꯤ ꯃꯈꯨꯠ ꯈꯨꯕꯥꯛ ꯑꯅꯤꯗꯨ ꯆꯦꯛ, ꯁꯤꯃꯦꯟ ꯑꯃꯗꯤ ꯑꯔꯨꯝ ꯑꯔꯨꯝꯕ ꯊꯦꯂꯥ ꯀꯌꯥ, ꯄꯣꯠ ꯀꯌꯥ ꯍꯣꯟꯕꯒꯤ ꯎꯟꯁꯥꯁꯤꯡꯗꯨ ꯃꯇꯠ ꯃꯇꯠ ꯇꯠꯂꯤ꯫ ꯏꯁꯤꯡ ꯍꯥꯜꯂ ꯍꯥꯜꯂꯒ ꯂꯩꯕꯁꯨ ꯌꯥꯎꯔꯤ꯫ ꯏꯕꯦꯅꯤꯅ ꯀꯞꯂꯒ ꯃꯆꯥꯗ ꯃꯨꯟꯅ ꯌꯦꯡꯗꯨꯅ, "ꯀꯔꯤꯅꯣ ꯅꯪꯅ ꯇꯧꯔꯝꯂꯤꯕꯁꯤꯕꯣ? ꯍꯥꯏꯌꯨ, ꯏꯃꯥꯗ ꯁꯦꯡꯅ ꯍꯥꯏꯌꯨ꯫ ꯅꯪ ꯀꯔꯤ ꯊꯕꯛ ꯁꯨꯒꯦ? ꯍꯥꯏꯌꯨ, ꯈꯨꯝꯃꯨ꯫ ꯅꯪꯒꯤ ꯅꯈꯨꯠꯁꯤ ꯀꯩꯗꯧꯔꯤꯅꯣ?" ꯄ꯭ꯔꯦꯝ ꯃꯃꯥꯅ ꯊꯃꯣꯏ ꯁꯣꯛꯅ ꯀꯞꯄꯗꯨ ꯎꯕꯗ ꯊꯃꯣꯏꯗꯨ ꯄꯨꯕ ꯉꯝꯂꯛꯇ꯭ꯔꯦ꯫ ꯇꯅꯤꯛ ꯇꯅꯤꯛꯂꯛꯂꯦ꯫ ꯑꯗꯨꯕꯨ ꯑꯔꯩꯕ ꯊꯧꯅꯥ ꯄꯨꯝꯕ ꯄꯨꯊꯣꯛꯇꯨꯅ ꯐꯥꯖꯤꯟꯖꯩ꯫ ꯇꯞꯅ ꯍꯥꯏꯔꯛꯏ, "ꯏꯃꯥ, ꯅꯆꯥꯅ ꯏꯃꯥꯗ ꯌꯥꯝꯅ ꯆꯥꯎꯕ ꯃꯤꯅꯝꯕ ꯑꯃꯈꯛ ꯇꯧꯖꯔꯨꯔꯦ꯫ ꯃꯁꯤꯒꯤꯗꯃꯛ ꯏꯃꯥꯅ ꯅꯆꯥꯕꯨ ꯉꯥꯛꯄꯤꯌꯨ꯫" "ꯀꯔꯤ ꯃꯤꯅꯝꯕ? ꯍꯥꯏꯌꯣ, ꯀꯔꯤ ꯃꯤꯅꯝꯕꯅꯣ?" "ꯅꯆꯥ ꯀꯣꯂꯦꯖ ꯀꯥꯖꯗ꯭ꯔꯦ꯫ ꯑꯗꯨꯒꯤ ꯃꯍꯨꯠ ꯕꯖꯥꯔꯗ ꯆꯠꯇꯨꯅ ꯑꯐꯪ ꯑꯐꯪꯕ ꯊꯕꯛ ꯁꯨꯗꯨꯅ ꯏꯃꯥꯕꯨ ꯅꯥꯕ ꯐꯅꯕ ꯍꯤꯗꯥꯛ ꯂꯩꯅꯕ ꯁꯦꯜ ꯑꯣꯏꯅ ꯇꯥꯟꯕ ꯆꯠꯆꯔꯦ, ꯏꯃꯥ꯫ ꯑꯩꯅ ꯑꯣꯖꯥ ꯑꯃꯠꯇꯒꯤ ꯃꯆꯥꯗ ꯂꯥꯏꯔꯤꯛ ꯇꯥꯛꯄꯤꯗꯤꯌꯦ꯫ ꯄꯨꯝꯅꯃꯛ ꯑꯩꯅ ꯏꯃꯥꯗ ꯃꯤꯅꯝꯕꯅꯦ꯫" ꯃꯆꯥꯅ ꯊꯕꯛ ꯁꯨꯕ ꯆꯠꯂꯦ ꯇꯥꯕꯗ ꯈꯥꯡꯕ ꯉꯝꯂꯛꯇ꯭ꯔꯗꯨꯅ ꯃꯆꯥꯒꯤ ꯃꯃꯥꯏꯗ ꯈꯨꯄꯥꯛꯅ ꯍꯟꯖꯟ ꯍꯟꯖꯟ ꯊꯥꯏ꯫ "ꯀꯅꯥꯅ ꯅꯉꯣꯟꯗ ꯊꯕꯛ ꯁꯨꯕ ꯆꯠꯂꯨ ꯍꯥꯏꯒꯦ? ꯍꯥꯏꯌꯣ, ꯀꯅꯥꯅ ꯍꯥꯏꯒꯦ? ꯑꯩ ꯏꯆꯥꯅ ꯋꯥꯅ ꯁꯨꯔꯨꯔꯒ ꯐꯪꯂꯛꯄ ꯁꯦꯜꯅ ꯂꯥꯌꯦꯡꯕꯗꯣ ꯑꯩ ꯄꯥꯝꯗꯤꯌꯦ, ꯑꯩ ꯄꯥꯝꯗꯤꯌꯦ꯫" "ꯏꯃꯥ!" ꯏꯕꯦꯅꯤ ꯃꯆꯥꯕꯨ ꯃꯊꯥꯅꯨꯡꯗ ꯆꯦꯠꯅ ꯀꯣꯟꯖꯗꯨꯅ ꯍꯤꯛꯅ ꯍꯤꯛꯅ ꯀꯞꯆꯩ꯫ ꯄ꯭ꯔꯦꯝꯁꯨ ꯀꯞꯂꯤ꯫ ꯃꯃꯥꯅ ꯐꯅ ꯌꯥꯝꯅ ꯊꯤꯡꯖꯔꯕꯁꯨ ꯅꯣꯡꯃꯒꯤ ꯆꯥꯗꯕꯗꯤ ꯌꯥꯗꯕꯅꯤꯅ ꯍꯥꯟꯅꯒꯤ ꯃꯇꯧꯒꯨꯝ ꯅꯣꯡ ꯉꯥꯟꯕꯒ ꯊꯕꯛ ꯁꯨꯕ ꯕꯖꯥꯔꯒꯤ ꯀꯩꯊꯦꯜꯂꯣꯝꯗ ꯂꯥꯛꯂꯦ꯫ ꯃꯐꯝꯗꯨ ꯌꯧꯕꯒ ꯑꯐꯪ ꯑꯐꯪꯕ ꯊꯕꯛ ꯁꯨꯕ ꯍꯧꯔꯛꯏ꯫ ꯑꯍꯜ ꯑꯣꯏꯔꯕꯤ ꯍꯅꯨꯕꯤ ꯑꯃꯒꯤ ꯄꯣꯠ ꯃꯌꯥꯝꯗꯨ ꯊꯥꯡꯕ ꯂꯣꯏꯔꯗꯨꯅ ꯋꯥꯔꯦ ꯍꯥꯏꯗꯨꯅ ꯄ꯭ꯔꯦꯝ ꯀꯩꯊꯦꯜꯒꯤ ꯃꯇꯥꯏ ꯑꯃꯗ ꯐꯝꯗꯨꯅ ꯄꯣꯊꯥꯗꯨꯅ ꯂꯩꯔꯤꯉꯩ ꯃꯥꯒꯤ ꯃꯃꯥꯡꯗ ꯂꯤꯟꯊꯣꯏꯅ ꯆꯠꯈꯤꯕꯗꯨ ꯄ꯭ꯔꯦꯝꯅ ꯎꯔꯦ꯫ ꯃꯇꯝ ꯀꯨꯏꯔꯕꯒꯤ ꯇꯨꯡꯗ ꯃꯥꯒꯤ ꯅꯨꯡꯁꯤꯖꯕꯤ ꯂꯤꯟꯊꯣꯏꯕꯨ ꯎꯖꯕꯗ ꯄ꯭ꯔꯦꯝꯗꯨ ꯍꯔꯥꯎꯕꯅ ꯃꯁꯥꯗꯨ ꯇꯧꯐꯝ ꯑꯃ ꯈꯪꯖꯗꯦ꯫ ꯐꯝꯂꯝꯕꯗꯒꯤ ꯐꯨꯛ ꯍꯧꯒꯠꯇꯨꯅ ꯂꯤꯟꯊꯣꯏꯒꯤ ꯃꯇꯨꯡꯗ ꯇꯥꯟꯅꯔꯛꯏ꯫ ꯍꯥꯟꯅꯒꯤ ꯃꯇꯧꯒꯨꯝ ꯀꯔꯤꯁꯨ ꯀꯣꯏꯕ ꯇꯧꯗꯅ ꯇꯨꯡꯂꯣꯝꯗꯒꯤ ꯄ꯭ꯔꯦꯝꯅ ꯂꯤꯟꯊꯣꯏꯒꯤ ꯁꯒꯟꯗꯨꯗ ꯄꯥꯏꯔꯨꯏ꯫ ꯂꯤꯟꯊꯣꯏ ꯈꯪꯄ꯭ꯔꯦꯛ ꯈꯪꯏ, ꯀꯅꯥꯅꯣ ꯍꯥꯏꯗꯨꯅ ꯇꯨꯡ ꯑꯣꯟꯊꯣꯛꯇꯨꯅ ꯌꯦꯡꯂꯛꯄꯗ ꯆꯃꯣꯠ ꯆꯃꯣꯠꯅꯕ, ꯃꯀꯣꯛꯇꯅ ꯃꯟꯖꯨꯅꯕ ꯈꯨꯗꯩ ꯑꯃꯅ ꯀꯨꯞꯁꯤꯟꯕ ꯅꯨꯄꯥ ꯑꯃ ꯑꯣꯏꯔꯝꯕꯗꯨꯗ ꯂꯤꯟꯊꯣꯏ ꯁꯥꯎꯗꯨꯅ ꯄ꯭ꯔꯦꯝꯒꯤ ꯈꯖꯥꯏꯗ ꯈꯨꯄꯥꯛꯅ ꯊꯥꯔꯛꯏ꯫